ꯈꯨꯔꯨꯝꯖꯔꯤ ꯃꯌꯥꯝ ꯂꯥꯏꯚ ꯊꯥꯖꯔꯤ ꯂꯥꯏꯚꯇ ꯂꯥꯛꯄꯤꯌꯣ ꯅꯨꯡꯁꯤꯕꯤꯗꯨꯅ ꯁꯞꯄꯣꯔꯠ ꯇꯧꯕꯤꯔꯝꯃꯨ ꯂꯥꯏꯛꯇ ꯅꯧꯅ ꯆꯪꯕꯤꯔꯤꯕꯁꯤꯡꯅ ꯑꯗꯨꯒ ꯂꯣꯏꯅꯅ ꯍꯥꯟꯅꯗꯒꯤꯁꯨ ꯂꯩꯔꯤꯕ ꯐ꯭ꯔꯦꯟꯁꯤꯡꯅ ꯑꯩꯈꯣꯏ ꯍꯤꯡꯒꯣꯜꯅꯤ ꯍꯤꯡꯒꯣꯜꯁꯦ ꯃꯌꯦꯛ ꯁꯦꯡꯅ ꯌꯦꯡꯍꯟꯖꯔꯛꯀꯦ ꯍꯤꯡꯒꯣꯜ ꯃꯅꯥ ꯃꯁꯤꯡ ꯊꯥꯕꯅꯤ ꯃꯅꯥ ꯃꯁꯤꯡꯁꯦ ꯍꯟꯗꯛꯇꯤ ꯀꯌꯥꯁꯤ ꯑꯣꯏꯕ ꯋꯥꯠꯂꯦ ꯁꯤ ꯀꯔꯤꯅꯣ ꯁꯤꯗ ꯄꯥꯜꯂꯤ ꯃꯣꯔꯣꯛꯇꯣ ꯅꯦꯠ ꯇꯠꯀꯅꯤꯀꯣ ꯃꯣꯔꯣꯛꯇꯣ ꯅꯦꯠꯈꯥꯏꯕꯤꯔꯝꯒꯅꯤ ꯌꯦꯡꯉꯨ ꯌꯥꯝ ꯂꯥꯏꯚꯇ ꯂꯥꯛꯄꯤꯌꯣ ꯃꯌꯥꯝ ꯅꯨꯡꯁꯤꯕꯤꯗꯨꯅ ꯂꯥꯏꯚꯇ ꯂꯥꯛꯄꯤꯌꯣ ꯂꯥꯏꯛ ꯃꯆꯥ ꯑꯃꯃꯝ ꯅꯝꯕꯤꯔꯝꯃꯨ ꯅꯨꯡꯁꯤꯕꯤꯗꯨꯅ ꯀꯣꯃꯦꯟꯁꯨ ꯃꯆꯥ ꯑꯃꯃꯝ ꯊꯥꯗꯕꯤꯔꯝꯃꯨ ꯃꯌꯥꯝ ꯌꯥꯝ ꯂꯥꯏꯚꯇ ꯂꯥꯛꯄꯤꯌꯨ ꯋꯦꯜꯀꯝ ꯇꯨ ꯃꯥꯏ ꯂꯥꯏꯐ ꯑꯦꯁ ꯇꯤꯒꯤ ꯂꯥꯏꯐꯇ ꯆꯪꯕꯤꯔꯛꯎ ꯃꯌꯥꯝ ꯑꯦꯁ ꯇꯤ ꯂꯥꯏꯐꯇ ꯆꯪꯕꯤꯔꯛꯎ ꯑꯦꯁ ꯇꯤ ꯂꯥꯏꯐꯅ ꯏꯀꯥꯏ ꯈꯨꯝꯅꯕ ꯎꯠꯆꯔꯤ ꯑꯦꯁ ꯇꯤ ꯂꯥꯏꯐꯇ ꯂꯥꯛꯄꯤꯕꯒꯤꯗꯃꯛꯇ ꯊꯥꯒꯠꯄ ꯐꯣꯡꯗꯣꯛꯆꯔꯤ ꯂꯥꯏꯐꯇ ꯂꯥꯛꯄꯤꯕ ꯄꯨꯝꯅꯃꯛ ꯅꯨꯡꯁꯤꯕꯤꯗꯨꯅ ꯂꯥꯏꯛ ꯃꯆꯥ ꯑꯃꯃꯝꯇꯪ ꯅꯝꯕꯤꯔꯝꯃꯨ ꯃꯌꯥꯝ ꯑꯩꯒꯤ ꯂꯥꯏꯐꯇ ꯂꯥꯛꯄꯤꯌꯨ ꯃꯌꯥꯝꯒꯤ ꯁꯞꯄꯣꯔꯠ ꯌꯥꯎꯗꯅꯗꯤ ꯀꯔꯤꯁꯨ ꯑꯩꯅ ꯉꯝꯕ ꯅꯠꯇꯦ ꯃꯌꯥꯝꯅ ꯅꯨꯡꯁꯤꯗꯨꯅ ꯁꯞꯄꯣꯔꯠ ꯇꯧꯕꯤꯕꯗꯒꯤ ꯑꯩ ꯍꯧꯖꯤꯛ ꯃꯌꯥꯝꯒ ꯃꯥꯟꯅꯅ ꯃꯇꯨꯡ ꯏꯟꯅ ꯃꯃꯥꯡ ꯆꯦꯟꯕ ꯉꯝꯗ꯭ꯔꯁꯨ ꯃꯇꯨꯡ ꯏꯟꯕꯗꯤ ꯈꯔ ꯇꯝ ꯇꯧꯅ ꯏꯟꯅꯖꯔꯤ ꯃꯌꯥꯝ ꯅꯨꯡꯁꯤꯕꯤꯗꯨꯅ ꯂꯥꯛꯄꯤꯌꯨ ꯁꯞꯄꯣꯔꯠ ꯇꯧꯕꯤꯌꯨ ꯑꯩꯁꯨ ꯃꯌꯥꯝꯗ ꯑꯉꯝꯕ ꯃꯈꯩ ꯁꯞꯄꯣꯔꯠ ꯇꯧꯖꯒꯦ ꯃꯌꯥꯝ ꯁꯞꯄꯣꯔꯠ ꯇꯧꯕꯤꯌꯨ ꯇꯧꯃꯤꯟꯅꯁꯤ ꯑꯩꯈꯣꯏ ꯍꯟꯗꯛꯇꯤ ꯀꯩꯅꯣꯁꯦ ꯀꯌꯥ ꯃꯑꯣꯡ ꯇꯥꯗꯦ ꯏꯪꯈꯣꯜꯁꯦ ꯀꯌꯥ ꯑꯣꯏꯕ ꯉꯝꯗꯦ ꯁꯤꯒ ꯁ꯭ꯋꯤꯠ ꯄꯣꯇꯦꯇꯣ ꯂꯥꯏꯟ ꯑꯅꯤ ꯊꯥꯕꯅꯦ ꯁ꯭ꯋꯤꯠ ꯄꯣꯇꯦꯇꯣꯒ ꯊꯥꯔꯤ ꯌꯦꯡꯉꯨ ꯁꯦꯀꯨꯂꯣ ꯍꯋꯥꯏꯁꯤꯗꯤ ꯑꯩꯈꯣꯏꯒꯤ ꯍꯋꯥꯏ ꯀꯔꯤ ꯍꯥꯏꯇꯥꯔꯦ ꯁꯤꯗꯤ ꯍꯧꯖꯤꯛꯐꯥꯎ ꯑꯁꯣꯝꯗꯗꯤ ꯃꯄꯥꯟ ꯁꯥꯕꯁꯦ ꯀꯌꯥ ꯃꯊꯣꯡ ꯆꯥꯗ꯭ꯔꯦ
ꯃꯨꯂꯥꯅꯤ ꯀꯩ ꯇꯧꯔꯤꯁꯦ ꯌꯥꯗ꯭ꯔꯦ ꯁꯤ ꯃꯨꯂꯥꯁꯤꯗꯤ ꯌꯥꯗ꯭ꯔꯦ ꯃꯌꯥꯝ ꯃꯌꯥꯝꯕꯨ ꯏꯀꯥꯏ ꯈꯨꯝꯅꯕ ꯎꯠꯆꯔꯤ ꯂꯣꯏꯅꯅ ꯈꯨꯔꯨꯝꯖꯔꯤ ꯃꯌꯥꯝ ꯍꯥꯏ ꯃꯌꯥꯝ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ ꯃꯌꯥꯝ ꯁꯞꯄꯣꯔꯠ ꯇꯧꯕꯤꯔꯝꯃꯨ ꯃꯌꯥꯝ ꯅꯨꯡꯁꯤꯕꯤꯗꯨꯅ ꯂꯥꯏꯛ ꯃꯆꯥ ꯑꯃꯃꯝꯁꯨ ꯅꯝꯕꯤꯔꯝꯃꯨ Triple J, what inspired you to be a DJ? ꯑꯩꯁꯤꯒ ꯁꯨꯝ ꯂꯥꯏꯚ ꯊꯥꯖꯕꯅꯤ Triple J. Please give me one like. ꯌꯥꯝ ꯇꯨꯔꯦꯟꯒꯤ ꯚꯤꯗꯤꯑꯣ ꯑꯣꯏꯅ ꯌꯦꯡꯍꯜꯂꯤꯁꯤꯅꯤ ꯃꯌꯥꯝ ꯑꯩꯈꯣꯏ ꯇꯨꯔꯦꯟꯁꯦ ꯀꯪꯉꯦ ꯐꯖꯅ ꯃꯌꯦꯛ ꯁꯦꯡꯅ ꯀꯪꯉꯦ welcome to my life, welcome to everyone to support. Please give me support, please kindly to give me support. If any mistake happen, please consider me. Welcome. Triple J, thank you so much. Entering my life. Thank you so much. Let's go, let's move. Come. Welcome to my life. It is actually remote life, remote place, villager, a villager person. Showing live, ꯃꯌꯥꯝ ꯂꯥꯏꯚ ꯁꯣ ꯇꯧꯖꯔꯤ ꯅꯨꯡꯉꯥꯏꯕ ꯅꯨꯡꯉꯥꯏꯇꯕ ꯌꯦꯡꯕꯤꯌꯨ ꯃꯌꯥꯝ ꯁꯞꯄꯣꯔꯠ ꯇꯧꯕꯤꯔꯝꯃꯨ ꯆꯦꯅꯦꯜ ꯑꯁꯤꯕꯨ ꯅꯨꯡꯁꯤꯕꯤꯗꯨꯅ kindly please support me my channel. Actually my channel is not so famous channel. That's why please support each and everyone. Please kindly
support. ꯑꯩꯈꯣꯏꯒꯤ ꯍꯨꯏ ꯑꯣꯏꯅ ꯆꯪꯉꯛꯀꯦ ꯍꯨꯏ. It's our dog. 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 Hello, cuckoo. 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 They are so happy. For calling their name. ꯃꯌꯥꯝ ꯌꯥꯝꯅ ꯍꯔꯥꯎꯔꯦ ꯑꯩꯅ ꯑꯩꯈꯣꯏꯒꯤ ꯀꯧꯕꯁꯤꯗꯕ. ꯂꯥꯏꯐꯇ ꯂꯥꯛꯄꯤꯌꯨ ꯂꯥꯏꯐꯇ ꯂꯥꯛꯄꯤꯌꯨ ꯂꯥꯏꯐꯇ ꯂꯥꯛꯄꯤꯌꯨ. ꯑꯥꯗ ꯂꯩꯕꯁꯦ ꯈꯪꯕ꯭ꯔꯥ ꯌꯦꯡꯕꯤꯌꯨ ꯃꯌꯥꯝ. ꯁꯤ ꯃꯁꯛꯁꯦ ꯈꯪꯕ꯭ꯔꯥ ꯌꯦꯡꯉꯨ. Oh, Petino. Come, come, come. Oh, Petino. Come, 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 come. Hi. Hi to. Hi to. Bye bye. Baba to. Baba to. Bye bye. Very good. Pung ꯍꯥꯏꯔꯣ. ꯄꯨꯡ 2:50. ꯃꯌꯥꯝ ꯈꯪꯉꯦ ꯃꯌꯥꯝ ꯌꯦꯡꯉꯨ. ꯁꯤꯅ ꯑꯩꯈꯣꯏ ꯏꯃꯥꯅꯤ. ꯑꯁꯤꯅ ꯑꯩꯈꯣꯏꯒꯤ ꯀꯩ ꯍꯥꯏꯇꯥꯔꯦ ꯏꯃꯧ ꯅꯨꯄꯤ ꯍꯥꯏꯇꯥꯔꯦ. ꯁꯤ ꯏꯃꯧ ꯅꯨꯄꯤꯅꯤ. ꯏꯃꯧ ꯅꯨꯄꯤ. ꯏꯃꯧ ꯅꯨꯄꯤ. ꯅꯥꯎꯗꯤ ꯀꯥꯏ ꯆꯠꯈ꯭ꯔꯦ? ꯄ꯭ꯔꯣꯒ꯭ꯔꯥꯝꯗ. ꯀꯥꯏ ꯄ꯭ꯔꯣꯒ꯭ꯔꯥꯝꯗ? ꯀꯥꯂꯤꯕꯥꯏꯗ ꯃꯣꯏ ꯄ꯭ꯔꯣꯒ꯭ꯔꯥꯝ ꯂꯣꯏꯈ꯭ꯔꯗꯥꯏꯅꯦ. ꯍꯥ? ꯀꯩꯅꯣ ꯅꯨꯄꯥ ꯀꯥꯡꯕꯨꯒꯤ ꯄ꯭ꯔꯣꯒ꯭ꯔꯥꯝ ꯅꯨꯄꯤ ꯀꯥꯡꯕꯨꯒꯤ ꯄ꯭ꯔꯣꯒ꯭ꯔꯥꯝ ꯍꯥꯏꯅ ꯀꯔꯤꯅꯣꯅꯦ? ꯑꯩꯈꯣꯏꯗꯒꯤꯒꯗꯤ ꯀꯧꯔꯛꯇꯦꯅꯦ. ꯍꯥ? ꯑꯩꯈꯣꯏꯗꯒꯗꯤ ꯀꯧꯔꯛꯇꯦꯅꯦ. ꯂꯛꯀꯤꯅ ꯉꯁꯥꯏ ꯐꯣꯟ ꯇꯧꯔ ꯊꯣꯛꯈꯤ ꯍꯥꯏꯔ. ꯑꯩꯈꯣꯏꯗꯒꯗꯤ ꯂꯛꯀꯤꯒꯁꯦ ꯑꯩꯈꯣꯏ ꯀꯧꯕꯒꯁꯦ ꯂꯥꯛꯇꯦ. ꯑꯩꯈꯣꯏꯅ ꯀꯧꯕꯒꯁꯦ ꯈꯨꯝ ꯂꯥꯛꯇꯦ ꯍꯧꯖꯤꯛꯀꯥꯟ. ꯃꯤꯁꯦ ꯄꯩꯁꯥ ꯄꯥꯏꯈ꯭ꯔꯗꯤꯕ ꯅꯨꯡꯉꯥꯏꯕꯖꯥꯠꯅꯤ. ꯀꯧꯕꯒꯁꯦ ꯈꯨꯝꯗꯕꯤꯅꯦꯕ. ꯏꯃꯥꯁꯨ ꯑꯗꯨꯝ ꯉꯥꯏ. ꯅꯨꯡꯉꯥꯏꯈ꯭ꯔꯗꯤꯕ ꯈꯨꯝꯄꯣꯟꯇꯦ. ꯑꯗꯣ ꯀ꯭ꯋꯥ ꯃꯔꯨꯗꯨ ꯄꯨꯔꯛꯎꯅꯦ. ꯑꯣ ꯇꯥꯗꯣ. ꯃꯣꯏ ꯃꯅꯥꯁꯦ ꯑꯅꯤ ꯑꯍꯨꯝꯗꯪ ꯆꯥꯒꯦꯅꯦ. ꯂꯣꯛ ꯊꯨꯡꯕ ꯐꯕ꯭ꯔꯥ ꯌꯦꯡꯒꯦ. ꯅꯤꯛꯃꯟꯈꯔꯦ. ꯅꯤꯛꯃꯜꯂꯦ. ꯇꯣꯛꯈ꯭ꯔꯦ. ꯁꯤꯅ ꯑꯩꯈꯣꯏꯒꯤ ꯂꯥꯏꯁꯪ. ꯑꯩꯈꯣꯏꯒꯤ ꯂꯥꯏꯁꯪꯅꯤꯁꯦ. ꯃꯌꯥꯝ ꯌꯦꯡꯕꯤꯌꯨ. ꯂꯥꯏꯁꯪ. ꯑꯩꯈꯣꯏꯒꯤ ꯂꯥꯏꯁꯪ. ꯑꯩꯈꯣꯏ ꯂꯥꯏꯁꯪꯅꯤ.
ꯃꯩꯇꯩꯒꯤ ꯂꯥꯏꯁꯪ ꯍꯥꯏꯇꯥꯔꯦ ꯄꯥꯈꯪꯕꯒꯤ ꯂꯥꯏꯁꯪ ꯏꯕꯨꯙꯧ ꯄꯥꯈꯪꯕꯒꯤ ꯂꯥꯏꯁꯪ ô Putinu ô Putinu ô Putinu ô Putinu ini aku gitu nu kayak gini nanti